ꯌꯧꯔꯦꯍꯦ, ꯌꯧꯔꯦꯍꯦ꯫ ꯌꯧꯔꯦꯍꯦ꯫ ꯑꯩꯈꯣꯏ ꯍꯧꯖꯤꯛ ꯂꯩꯔꯤꯁꯦ ꯅꯥꯄꯦꯄꯜꯂꯤꯒꯤ, ꯅꯥꯄꯜꯂꯤ ꯍꯥꯏꯕ ꯍꯥꯏꯗ꯭ꯔꯕꯥꯗꯀꯤ ꯃꯣꯏꯒꯤ ꯃꯦꯇ꯭ꯔꯣ ꯁ꯭ꯇꯦꯁꯟꯗꯨꯅꯦꯕ ꯂꯩꯔꯤꯁꯦ꯫ ꯁꯤꯁꯦ ꯐꯖꯔꯦ꯫ ꯈꯨꯅꯨ ꯃꯌꯥꯝꯁꯤꯗꯤ, ꯈꯨꯅꯨ ꯃꯌꯥꯝꯁꯤꯗꯤ ꯐꯖꯔꯦ꯫ ꯑꯦꯌꯥꯔꯄꯣꯔꯠꯇ ꯑꯃꯨꯛ ꯆꯠꯂꯒꯦ꯫ ꯑꯩꯈꯣꯏꯗꯤ ꯌꯨꯝ ꯊꯣꯛꯀꯗꯕꯅꯤꯅꯀꯣ꯫ ꯎꯆꯤꯟ ꯅꯥꯆꯤꯟ ꯑꯦꯌꯥꯔꯄꯣꯔꯠꯇꯤ ꯌꯧꯁꯤꯜꯂꯛꯑꯦ꯫ ꯑꯦꯌꯥꯔꯄꯣꯔꯠ ꯗꯥꯏꯔꯦꯛ ꯃꯅꯨꯡꯗꯤ ꯌꯧꯗꯦ, ꯃꯣꯏ ꯑꯦꯌꯥꯔꯄꯣꯔꯠꯀꯤ ꯄꯣꯊꯥꯏꯅꯦꯕ꯫ ꯑꯩꯈꯣꯏ ꯄꯨꯡ 1 ꯈꯔ ꯋꯥꯠꯂꯤꯉꯩꯗ ꯒꯥꯔꯤ ꯇꯣꯡꯉꯒ ꯆꯪꯗꯣꯏꯅꯦ꯫ ꯃꯣꯏ ꯒꯥꯔꯤ ꯂꯧ ꯂꯥꯛꯑꯦ꯫ ꯆꯥꯎꯋꯦ, ꯀꯤꯂꯣꯃꯤꯇꯔ 2ꯃꯨꯛ ꯋꯥꯠꯂꯤ ꯁꯤꯗꯩ ꯆꯪꯒꯗꯕ꯫ ꯃꯣꯏꯁꯤꯅ ꯋꯦꯇꯤꯡ ꯍꯣꯜ ꯍꯥꯏꯇꯥꯔꯦ, ꯃꯣꯏ ꯄꯨꯡ ꯋꯥꯠꯄ ꯀꯩꯀꯥ ꯃꯌꯥꯝ ꯂꯩꯐꯝꯅꯦꯕ ꯁꯤꯗꯩꯗ꯫ ꯕꯁ ꯇꯣꯡꯉꯦ꯫ ꯕꯁꯀꯁꯤꯗꯤ ACꯅꯦ꯫ ꯆꯪꯉꯒꯦ ꯑꯦꯌꯥꯔꯄꯣꯔꯠ ꯃꯅꯨꯡꯗ꯫ ꯉꯁꯥꯏꯗꯒꯤ ꯏꯃꯣꯠ ꯃꯣꯠ ꯂꯩꯕꯅꯦ, ꯐꯤꯔꯣꯜ ꯍꯣꯡꯗꯣꯛꯑꯦ ꯑꯩꯈꯣꯏ ꯐꯦꯃꯤꯂꯤ꯫ ꯀꯥꯞꯁꯜꯂꯒꯦ ꯃꯅꯨꯡꯗ ꯑꯃꯨꯛ꯫ ꯐꯣꯇꯣ ꯑꯝꯇ ꯀꯥꯞꯊꯣꯛꯑꯝꯃꯦ꯫ ꯑꯩ ꯊꯤ ꯍꯥꯏꯕ ꯆꯦꯟꯗꯟ ꯇꯣꯡ ꯂꯥꯛꯑꯦꯕ꯫ ꯑꯩ ꯆꯦꯟꯗꯟ ꯇꯣꯡ ꯂꯥꯛꯑꯦ ꯑꯦꯌꯥꯔꯄꯣꯔꯠ꯫ ꯁꯤ ꯂꯤꯐꯁꯦ ꯇꯣꯡꯗꯣꯏꯅꯦꯕ, ꯂꯤꯐꯁꯦ ꯇꯣꯡꯉ ꯃꯊꯛ ꯀꯥꯗꯣꯏꯅꯦꯕꯀꯣ꯫ ꯂꯤꯐ ꯇꯣꯡꯕ ꯃꯌꯥꯝ, ꯀ꯭ꯌꯨ ꯃꯌꯥꯝꯁꯦ ꯌꯦꯡꯉꯨ ꯂꯨꯄꯥ꯫ ꯐꯖꯔꯦ꯫ ꯅꯦꯕ ꯉꯥꯏꯔꯤꯁꯦ ꯑꯩꯈꯣꯏ ꯁꯤꯗꯩꯁꯤꯗ꯫ ꯒꯥꯔꯤ ꯈꯥꯎꯖꯥꯎꯗ꯫ ꯑꯁ, ꯏꯝꯐꯥꯜꯗꯒꯤ, ꯂꯋꯥꯏꯗꯤ ꯏꯝꯐꯥꯜ ꯀꯥꯔꯛꯄꯒꯨꯝꯅꯦ꯫ ꯅꯠꯇꯦ, ꯏꯝꯐꯥꯜꯗꯒꯤ, ꯀꯩꯝ ꯈꯟꯒꯅꯨ꯫ ꯏꯝꯐꯥꯜꯗꯒꯤ ꯁꯤꯇꯤ ꯀꯥꯔꯛꯄ꯫ ꯌꯥꯅ ꯌꯥꯅꯕ ꯃꯦꯅꯦꯖ ꯇꯧꯕꯅꯦ꯫ ꯅꯩꯔꯦ, ꯄꯣꯠ ꯇꯥꯏꯑꯣꯟꯅꯕꯤꯅꯦ ꯑꯩꯈꯣꯏ ꯇꯧꯔꯤꯁꯦ꯫ ꯐꯖ ꯐꯖꯒꯦ ꯇꯧꯒꯦ ꯇꯧꯒꯦ ꯌꯥꯝ ꯌꯥꯎꯕ꯫ ꯑꯗꯣ ꯎꯄꯥꯏ ꯂꯩꯇꯦ꯫ ꯑꯁꯣꯝꯗ ꯆꯪꯐꯝ ꯂꯩꯌꯦ꯫ ꯃꯣꯏ ꯁꯣꯝꯗ ꯀꯥꯎ ꯍꯥꯏꯕꯅꯦꯕꯀꯣ꯫ ꯁꯤ ꯃꯊꯛꯁꯤꯗꯅꯦꯕ ꯀꯥꯗꯣꯏꯁꯦ꯫ ꯁ꯭ꯇꯦꯌꯔ ꯂꯤꯐ ꯀꯥꯐꯝ ꯌꯧꯔꯦꯕꯀꯣ꯫ ꯁ꯭ꯇꯦꯌꯔ ꯂꯤꯐ ꯀꯥꯗꯣꯏꯅꯦ ꯑꯩꯈꯣꯏ꯫ ꯀꯨꯝꯃꯛꯄꯒꯤ, ꯑꯩꯈꯣꯏꯅ ꯀꯥꯕꯒꯤ꯫ ꯁꯤ ꯁ꯭ꯇꯦꯌꯔ ꯀꯥꯐꯝꯗ ꯑꯩ ꯐꯣꯇꯣ ꯀꯥꯞꯊꯣꯛꯈꯤꯒꯦ꯫ ꯀꯥꯔꯦ꯫ Stair lift. ꯁꯦ, ꯁꯦ, ꯁꯦ꯫ ꯑꯩ ꯐꯝꯕ ꯌꯥꯗ꯭ꯔꯦ, ꯁ꯭ꯇꯦꯌꯔ꯫ ꯀꯥꯈꯠꯂꯛꯏꯅꯦ ꯑꯩꯅ꯫ ꯇꯞ ꯇꯞ꯫ ꯀꯥꯈꯠꯂꯒꯦ, ꯈꯣꯡ ꯑꯣꯏꯅ꯫ ꯑꯦꯁ, ꯃꯊꯛꯁꯤꯗꯤ ꯄꯨꯔꯥ ꯉꯥꯜꯂꯦ, ꯃꯣꯏ ꯄ꯭ꯂꯦꯠꯐꯣꯝꯁꯤꯗꯤ꯫ ꯃꯊꯛꯇ ꯑꯣꯏꯅ ꯂꯩꯌꯦ, ꯃꯣꯏ ꯃꯦꯆꯤꯟꯁꯦ꯫ ꯋꯥ, ꯃꯈꯥꯗꯩꯅꯦꯕ ꯀꯥꯔꯛꯏꯁꯦ꯫ ꯋꯥ, ꯃꯊꯛ ꯈꯨꯁꯥꯁꯤꯗꯤ ꯀꯩꯅꯣ ꯍꯦ? ꯁꯥꯏꯌꯦ꯫ ꯑꯗꯨꯒ ꯁꯤꯗꯩꯗ ꯅꯥꯄꯤꯒ ꯊꯥꯏ꯫ ꯃꯊꯛꯇꯅꯤꯀꯣ ꯃꯤꯗꯤ, ꯐ꯭ꯂꯣꯔ ꯃꯊꯛꯇꯅꯤ ꯑꯣꯏꯔꯤꯁꯦ ꯁꯤꯗꯩꯗ꯫ ꯁꯥꯕ ꯑꯃ ꯌꯥꯎꯋꯦ꯫ ꯃꯊꯛꯇꯁꯨ ꯒꯥꯔꯤ ꯊꯧꯏꯀꯣ꯫ ꯃꯊꯛꯇꯅꯦ ꯒꯥꯔꯤꯒ ꯊꯧꯗꯩ ꯃꯣꯏ꯫ ꯒꯥꯔꯤꯒ ꯆꯦꯜꯂꯦ ꯃꯊꯛꯁꯤꯗ꯫ ꯃꯊꯛꯇ ꯒꯥꯔꯤꯒ ꯆꯦꯜꯂꯦ꯫ ꯉꯥꯜꯂꯦꯍꯦ ꯃꯤꯗꯤ ꯑꯁꯦꯡꯕ꯫ ꯃꯊꯛꯇꯅꯦꯕ ꯑꯩꯈꯣꯏ ꯂꯥꯛꯏꯁꯦ, ꯕꯤꯜꯗꯤꯡ ꯃꯊꯛ ꯀꯩꯅꯣꯗꯅꯦꯕ꯫ ꯃꯈꯥꯗꯒ ꯅꯠꯇꯦꯕ ꯒꯥꯔꯤꯒ ꯊꯧꯔꯤꯁꯦ꯫ ACꯅꯤꯅꯀꯣ, ꯑꯦꯌꯥꯔꯄꯣꯔꯠ ꯗꯥꯏꯔꯦꯛ ꯃꯅꯨꯡ ꯆꯪꯉꯦ꯫ ꯍꯣꯔꯦꯟ ꯁꯤꯗꯩ ꯇꯤꯀꯦꯠ ꯀꯥꯎꯟꯇꯔꯗꯒꯤ ꯀꯩꯅꯣ ꯇꯧꯔꯒ ꯑꯩꯈꯣꯏ ꯇꯥꯏꯃꯤꯡ ꯌꯧꯔꯀꯥꯟꯗ ꯆꯪꯗꯣꯏꯅꯦꯕ꯫ ꯈꯔ ꯃꯥꯡꯖꯧꯅꯅ ꯌꯧꯔꯦ꯫ ꯑꯁ, ꯅꯥꯜꯂꯦ ꯃꯤꯒꯤꯗꯤ꯫ ꯂꯨꯁꯨ ꯂꯧꯊꯣꯛꯈꯤꯗꯅ꯫ ꯑꯁ, ꯂꯨꯁꯨ ꯅꯥꯜꯂꯦ꯫ ꯍꯌꯦꯡꯗꯤ ꯁꯣꯏꯗꯅꯉꯩ, ꯁꯨꯡꯁꯣꯏ ꯁꯣꯏꯗꯉꯩ ꯃꯅꯤꯄꯨꯔꯗꯤ ꯌꯧꯔꯅꯤ, ꯏꯝꯐꯥꯜ ꯌꯧꯔꯅꯦꯕꯀꯣ꯫ ꯑꯁ, ꯏꯪꯉꯦ, ꯐꯖꯩ ꯖꯒꯥꯁꯦ꯫ ꯌꯥꯝ ꯆꯥꯎꯋꯦ ꯃꯣꯏꯒꯤꯁꯤꯗꯤ꯫ ꯑꯩꯈꯣꯏ ꯏꯝꯐꯥꯜ ꯑꯦꯌꯥꯔꯄꯣꯔꯠꯁꯤꯗꯤ, ꯏꯝꯐꯥꯜ ꯑꯦꯌꯥꯔꯄꯣꯔꯠꯇꯨꯗꯤ ꯁꯤ ꯁꯔꯨꯛ ꯑꯃꯈꯛ ꯌꯧꯔꯝꯈꯤꯔꯣꯏꯀꯣ, ꯁꯔꯨꯛ ꯑꯍꯨꯝ ꯊꯣꯛꯄ ꯑꯃꯈꯛ ꯌꯧꯔꯝꯈꯤꯔꯣꯏ ꯍꯥ꯫ ꯆꯥꯎꯋꯦ, ꯀꯗꯥꯏ ꯁꯤ ꯈꯨꯆꯥꯎꯁꯤꯗꯤ꯫ ꯀꯣꯛ ꯉꯥꯎꯋꯤꯅꯦꯕ ꯀꯣꯏꯆꯦꯟ ꯆꯦꯟꯕꯗ ꯃꯔꯛꯇꯨꯗ꯫ ꯃꯣꯏ ꯑꯦꯌꯥꯔꯄꯣꯔꯠꯁꯤꯗꯤ ꯆꯦꯛ ꯇꯧ ꯂꯣꯏ ꯊꯥꯖꯤꯜꯂꯦ ꯄꯣꯠ ꯆꯩ ꯌꯣꯟꯐꯝꯗ꯫ ꯗꯨꯀꯥꯟ ꯌꯦꯡꯕ ꯆꯪꯉꯛꯄ ꯆꯞ ꯃꯥꯟꯅꯕ꯫ ꯍꯣꯡꯕꯩ ꯍꯥꯏꯔꯗꯤ ꯌꯥꯔꯦ, ꯆꯠꯍꯧꯔꯒꯦ꯫ ꯑꯩꯁꯨ ꯑꯆꯥꯄꯣꯠ ꯂꯩꯔꯛꯇꯕꯅꯤꯅꯅꯦ, ꯃꯅꯨꯡ ꯌꯥꯝ ꯇꯥꯡꯉꯦ꯫ ꯉꯧꯔ ꯆꯠꯇꯣꯏꯅꯦ ꯍꯌꯦꯡ꯫ ꯑꯩ ꯅꯥꯕ, ꯃꯣꯏ ꯈꯨꯆꯥꯎꯁꯤ ꯂꯩꯇ꯭ꯔꯦ ꯅꯥꯕ꯫ ꯌꯦꯡꯉꯁꯨ ꯊꯥꯔꯦ, ꯃꯣꯏ ꯗꯨꯀꯥꯟ ꯌꯦꯡꯕ, ꯃꯥꯔꯀꯦꯇꯤꯡ ꯀꯣꯏꯔꯛꯄꯒꯨꯝꯃꯦ ꯍꯥ, ꯑꯦꯌꯥꯔꯄꯣꯔꯠ ꯃꯅꯨꯡꯁꯦ, ꯃꯣꯏ ꯑꯦꯌꯥꯔꯄꯣꯔꯠ ꯃꯅꯨꯡꯁꯦ꯫ ꯂꯩꯔꯦ꯫ ꯚ꯭ꯌꯨꯁꯤꯗꯤ꯫ ꯌꯣꯜꯂꯦꯕ, ꯑꯅꯧ ꯑꯇꯦꯛ ꯐꯖ ꯐꯖꯕ ꯃꯌꯥꯝ ꯌꯣꯜꯍꯧꯔꯦ꯫ ꯌꯣꯜꯍꯧꯔꯦ꯫ ꯑꯆꯥꯄꯣꯠ ꯑꯝ ꯂꯩꯔꯛꯇꯦ ꯌꯦꯡꯉꯣ, ꯑꯩꯈꯣꯏꯅꯤ ꯅꯨꯡꯉꯥꯏꯅ ꯍꯣꯔꯦꯟ ꯑꯍꯤꯡ ꯂꯦꯛꯀꯗꯕꯅꯤꯅ꯫ ꯁꯥꯔꯤꯒꯁꯨ ꯌꯣꯜꯂꯤꯀꯣ ꯑꯗꯨꯝ ꯃꯣꯏꯁꯦ꯫ ꯁꯥꯔꯤꯁꯨ ꯌꯣꯜꯂꯦ꯫ ꯐꯖ ꯐꯖꯕ ꯌꯥꯝ ꯌꯣꯜꯂꯦ꯫ ꯐꯖ ꯐꯖꯕ ꯌꯥꯝ ꯌꯣꯜꯂꯦ꯫ ꯁꯥꯔꯤꯒꯁꯨ ꯌꯣꯜꯂꯦ ꯃꯣꯏꯁꯦ꯫ ꯈꯨꯃꯨꯛꯇꯩ ꯀꯩꯗꯒꯤ꯫ ꯐꯖꯔꯦ꯫ ꯃꯣꯏꯒꯤ ꯀꯩꯅꯣ ꯑꯦꯌꯥꯔꯄꯣꯔꯠꯁꯦ ꯌꯥꯝ ꯆꯥꯎꯋꯦꯕ꯫ ꯃꯤ ꯌꯥꯝ ꯆꯥꯏ꯫ ꯗꯨꯀꯥꯟ ꯌꯦꯡꯒꯦ꯫ ꯐꯣꯟꯁꯦ ꯆꯥꯔꯖ ꯑꯝꯇꯪ ꯇꯧꯅꯤꯡꯕꯅꯦ꯫ ꯐꯣꯟ ꯆꯥꯔꯖ ꯇꯧꯐꯝ ꯂꯩꯇꯦ꯫ ꯃꯣꯏꯁꯦ ꯆꯥꯎꯈꯠꯇꯦ꯫ ꯆꯥꯎꯗꯤ ꯌꯥꯝ ꯆꯥꯎꯋꯦ, ꯐꯣꯟ ꯆꯥꯔꯖ ꯇꯧꯐꯝ ꯑꯝꯇ ꯊꯝꯗꯕꯁꯤꯗꯅꯦ, ꯅꯠꯇ꯭ꯔꯥ? ꯐꯣꯟ ꯃꯩ ꯌꯥꯎꯁꯜꯂꯛꯇ꯭ꯔꯦ꯫ ꯑꯩꯈꯣꯏꯁꯦ ꯑꯦꯌꯥꯔꯄꯣꯔꯠ ꯃꯅꯨꯡꯗꯅꯦ ꯂꯩꯔꯤꯁꯦ, ꯈꯪꯕ꯭ꯔꯥ? ꯄꯨꯔꯥ ꯁꯤꯇꯤ ꯃꯣꯜ ꯀꯣꯏꯕ ꯆꯞ ꯃꯥꯟꯅꯩ ꯂꯩꯔꯤꯁꯦ꯫ ꯄꯣꯠꯇꯤ ꯈꯨꯇꯥꯡ ꯑꯃꯅꯦꯍꯦ꯫ ꯀꯗꯥꯏꯗꯒꯤ ꯁꯤꯡꯒꯥꯔꯥ ꯑꯅꯤ ꯑꯃꯒ ꯀꯣꯐꯤ ꯒꯤꯂꯥꯁ ꯑꯃꯒ ꯂꯨꯄꯥ 300꯫ ꯀꯅꯥ ꯆꯥꯔꯣꯏꯗꯣꯏꯅꯣ? ꯑꯅꯣꯞ ꯑꯃ꯫ ꯉꯁꯥꯏꯒꯤ ꯑꯗꯨꯃꯥꯏꯅ ꯂꯩꯕ꯫ ꯑꯗꯨ ꯂꯨꯄꯥ 40 50 ꯄꯤꯕ ꯂꯧꯍꯧꯕꯅꯦ꯫ ꯌꯦꯡꯉꯨꯁꯦ ꯍꯥꯏꯔꯣ? ꯑꯗꯨ ꯌꯦꯡꯒꯦꯕ꯫ ꯑꯇꯩꯗꯤ ꯇꯥꯡꯉꯦ ꯌꯥꯝ, ꯃꯥꯏ ꯑꯃ ꯂꯩ ꯀꯗꯥꯏꯗꯒꯤ꯫ ꯑꯆꯥꯄꯣꯠ ꯑꯍꯣꯡꯕ ꯌꯦꯡꯉꯤꯅꯦ ꯑꯦꯌꯥꯔꯄꯣꯔꯠ ꯃꯣꯏ ꯃꯅꯨꯡꯁꯦ꯫ ꯑꯁ, ꯄ꯭ꯂꯦꯠꯐꯣꯝ ꯅꯝꯕꯔ ꯈꯨꯆꯥꯎ ꯑꯃꯅꯦꯍꯦ꯫ ꯄ꯭ꯂꯦꯠꯐꯣꯝ ꯅꯝꯕꯔ ꯃꯃꯜꯒ ꯈꯪꯗꯕ ꯃꯥꯜꯂꯦ ꯍꯥꯏꯕ꯫ ꯑꯩꯈꯣꯏ ꯉꯥꯛꯇ ꯂꯩꯕ ꯖꯒꯥ ꯑꯣꯏꯖꯥꯠꯅꯤꯗ꯫ ꯑꯆꯥꯄꯣꯠ ꯆꯥꯐꯝ ꯌꯦꯡꯉꯣ, ꯑꯆꯥꯄꯣꯠ ꯑꯗꯨ ꯇꯥꯡꯕꯩ ꯋꯥꯗꯤ ꯍꯥꯏꯕꯤꯔꯨꯔꯅꯨ ꯏꯕꯣ꯫ ꯃꯣꯏꯁꯤ ꯑꯦꯌꯥꯔꯄꯣꯔꯠꯁꯤ ꯑꯩꯈꯣꯏ ꯃꯅꯤꯄꯨꯔꯒꯤ ꯑꯦꯌꯥꯔꯄꯣꯔꯠꯇꯣ, ꯑꯁ, ꯑꯥꯗ ꯕꯤꯁꯀꯨꯠ ꯑꯃ ꯂꯩꯔꯦ, ꯁꯤ ꯌꯥꯔꯣꯏꯗꯣ꯫ ꯑꯩꯈꯣꯏ ꯃꯅꯤꯄꯨꯔꯒꯤ ꯑꯦꯌꯥꯔꯄꯣꯔꯠ ꯑꯁꯤꯁꯨ ꯂꯨꯄꯥ 20 ꯄꯤꯕꯗ ꯂꯨꯄꯥ 50 ꯑꯦꯌꯥꯔꯄꯣꯔꯠꯁꯦ 10ꯃꯨꯛ ꯆꯥꯡ ꯆꯥꯎꯅꯤ꯫ ꯑꯆꯥꯄꯣꯠ ꯌꯣꯟꯕ ꯑꯃ ꯂꯩꯔꯦ, ꯑꯁꯤ ꯑꯃꯨꯛ ꯌꯦꯡꯉꯨꯒꯦ꯫ ꯆꯥꯅꯤꯡꯉꯁꯨ ꯁꯤꯗꯩꯅꯤꯀꯣ ꯂꯩꯔ ꯆꯥꯗꯣꯏꯁꯦꯀꯣ꯫ ꯑꯗꯒꯤ ꯀꯛꯈ꯭ꯔꯦ, ꯍꯟꯗꯛꯇꯤ ꯍꯜꯂꯛꯀꯅꯤ ꯑꯗꯣ꯫ ꯍꯜꯂꯛꯇ꯭ꯔꯦ, ꯀꯛꯈ꯭ꯔꯦ, ꯆꯠꯈ꯭ꯔꯦ꯫ ꯁꯤꯗꯩꯅꯤꯀꯣ ꯑꯆꯥꯄꯣꯠ ꯂꯩꯔ ꯆꯥꯗꯣꯏꯁꯦ꯫ ꯌꯥꯗ꯭ꯔꯦꯍꯦ꯫ ꯄ꯭ꯂꯦꯟ ꯉꯥꯏꯕꯅꯤ꯫ ꯁꯤ ꯑꯆꯥꯄꯣꯠꯁꯤꯅ ꯂꯨꯄꯥ 55ꯗ ꯗꯥꯟꯁꯦ ꯀꯛꯏꯅꯤ꯫ ꯁꯤꯒꯤ ꯁꯤꯗꯩꯗ꯫ ꯀꯣꯆꯤ ꯀꯝꯄꯅꯤꯒꯤ ꯒꯥꯔꯤ ꯐꯖꯩꯅꯦ꯫ ꯁꯦ ꯈꯔ ꯍꯣꯡꯉꯦꯅ ꯇꯣꯡꯕꯅꯦ꯫ ꯋꯥꯏ ꯃꯊꯨꯟꯗ ꯇꯣꯡꯉꯦ ꯂꯣꯏꯔꯦ꯫ ꯇꯤꯟ ꯃꯅꯥꯛ ꯁꯦꯟꯅꯔꯦ꯫ ꯑꯩꯈꯣꯏꯗꯒꯤ ꯗꯥꯎꯁꯤꯗꯤ꯫ That is not our mistake. ꯌꯥꯗ꯭ꯔꯦ, ꯄ꯭ꯂꯦꯟ ꯐꯥꯎꯗꯤ ꯇꯣꯡꯉꯦ, ꯑꯗꯣ ꯃꯊꯨꯟꯗ ꯀꯣ, ꯊꯣꯡꯅꯥꯎ ꯃꯌꯥꯗꯕꯨ ꯐꯝ ꯐꯪꯗ꯭ꯔꯦ꯫ ꯁꯦ ꯇꯣꯡꯉꯦ ꯌꯦꯡꯉꯣ, ꯁꯤ ꯄ꯭ꯂꯦꯟꯅꯦ ꯇꯧꯔꯤꯁꯦ, ꯂꯩꯕꯥꯛꯅ ꯁꯥꯕ ꯃꯥꯜꯂꯦ꯫ ꯑꯉꯥꯡꯈꯩ ꯀꯥꯏ ꯀꯥꯏꯅꯣ? ꯑꯁ, ꯍꯣꯔꯦꯟ ꯇꯧꯔꯒꯦ꯫ Fasten your seatbelt. Kolkata ꯌꯧꯔꯒ ꯑꯣꯏꯅ ꯇꯧꯔꯛꯑꯒꯦ꯫ Fasten your seatbelt. Kolkata ꯌꯧꯕꯗꯩꯗꯤ ꯑꯃꯨꯛ ꯏꯝꯐꯥꯜ ꯌꯧꯔꯒ ꯑꯃꯨꯛ ꯍꯥꯏꯔꯛꯑꯒꯦ꯫ ꯉꯁꯤꯗꯤ ꯃꯇꯥꯡꯁꯤꯗ ꯂꯣꯏꯁꯤꯜꯂꯒꯦ꯫ Fasten your seatbelt. ꯄꯥꯏꯕ ꯍꯧꯔꯦ꯫ ꯕꯥꯏ ꯕꯥꯏ꯫ ꯀꯦꯃꯦꯔꯥ ꯁꯦꯡꯕ ꯍꯥꯏꯗ꯭ꯔꯕꯥꯗ ꯌꯧꯔꯦ꯫ ꯀꯥꯏꯅꯔꯁꯤ꯫ ꯀꯣꯜꯀꯇꯥ ꯌꯧꯔꯦ꯫ ꯁꯤꯅ ꯁꯤ ꯑꯍꯤꯡꯁꯤꯗ ꯀꯣ, ꯀꯣꯜꯀꯇꯥ ꯑꯃꯨꯛ ꯌꯧꯔꯦ꯫ ꯃꯤ ꯃꯌꯥꯝ ꯆꯠꯂꯦ꯫ ꯃꯝꯕ ꯑꯝꯇ ꯎꯗ꯭ꯔꯦ ꯅꯨꯡꯗꯥꯡꯅꯤꯅ꯫ ꯅꯥꯀꯣꯡꯒ ꯄꯨꯡ ꯄꯪ ꯄꯪ꯫ ꯅꯥꯀꯣꯡꯁꯦ ꯄꯪꯁꯤꯜꯂꯦ꯫ ꯂꯤꯐꯇ ꯑꯣꯏꯅ ꯀꯨꯝꯃꯒꯦ꯫ ꯀꯥꯏꯗ ꯀꯨꯝꯃꯛꯏꯅꯦ? ꯀꯣꯜꯀꯇꯥ ꯂꯩꯀꯥꯏ ꯌꯧꯔꯦ꯫ ꯂꯥꯛꯑꯣ, ꯂꯥꯛꯑꯣ, ꯂꯩꯔꯝꯃꯣ, ꯂꯥꯛꯑꯣ, ꯕꯦꯒꯇꯣ ꯊꯝꯃꯝꯒꯦ ꯍꯣꯔꯦꯟ꯫ ꯆꯥꯕ ꯌꯥꯕ, ꯊꯛꯄ ꯌꯥꯕ ꯈꯔ ꯊꯤꯔꯒꯦ ꯑꯍꯤꯡꯅꯤꯅꯀꯣ꯫ ꯌꯥꯔꯦ, ꯕꯤꯔꯤ ꯐꯪꯉꯗꯤ ꯕꯤꯔꯤ ꯑꯝꯇꯪ ꯈꯨꯜꯂ ꯊꯛꯁꯤꯔ ꯈꯜꯂꯤ꯫ ꯇꯨꯡꯗ ꯅꯨꯄꯤ ꯃꯆꯥ ꯃꯔꯤ ꯑꯃꯁꯨ ꯂꯥꯛꯑꯦ꯫ ꯍꯥꯏꯗ꯭ꯔꯕꯥꯗꯇꯒꯤꯅꯤ ꯃꯣꯏꯁꯨ ꯂꯥꯛꯏꯁꯦ, ꯃꯣꯏꯁꯨ ꯍꯌꯦꯡ ꯏꯝꯐꯥꯜ ꯇꯧꯗꯣꯏꯅꯤ꯫ ꯅꯨꯡꯉꯥꯏꯔꯦꯍꯦ, ꯄ꯭ꯂꯦꯟ ꯇꯣꯡꯕ ꯅꯨꯡꯉꯥꯏꯕ ꯀꯅꯦꯛꯇꯤꯡꯗ ꯆꯠ ꯂꯥꯛꯄꯒꯤ꯫ ꯇꯨꯝꯕꯒ ꯐꯪꯗꯦ, ꯃꯤꯠꯀ ꯁꯥꯔꯦ, ꯄ꯭ꯂꯦꯟ ꯃꯅꯨꯡꯗꯁꯨ ꯇꯨꯝ ꯌꯥꯗꯦ, ꯇꯨꯝꯕꯁꯨ ꯌꯥꯗꯦ, ꯇꯨꯝꯕꯁꯨ ꯅꯨꯡꯉꯥꯏꯇꯦ꯫ ꯅꯨꯡꯉꯥꯏꯔꯦ ꯉꯁꯤꯗꯤ꯫ ꯑꯍꯤꯡꯁꯨ ꯀꯣꯜꯀꯇꯥꯗ ꯁꯨꯃꯥꯏꯅ ꯂꯦꯜꯂꯒ ꯍꯌꯦꯡ ꯑꯌꯨꯛꯄꯨꯗꯤ ꯁꯣꯏꯗꯉꯩꯗꯤ ꯌꯧꯔꯅꯦꯕ꯫ ꯎꯏꯔꯨꯝ ꯁꯥꯔꯨꯝꯅꯤ ꯌꯧꯕ ꯃꯤꯠ ꯅꯥ ꯎꯞꯆꯥ ꯁꯥꯔꯦ꯫ ꯁꯛꯁꯤꯗꯤ ꯂꯣꯏꯔꯦ꯫ ꯑꯍꯤꯡꯗ ꯁꯟ ꯍꯨꯔꯥꯟ ꯆꯠꯂꯨꯕꯒ ꯃꯥꯜꯂꯛꯀꯗꯧꯔꯦ꯫ ꯄ꯭ꯂꯦꯟ ꯇꯣꯡꯉ ꯖꯔꯅꯤ ꯆꯠꯀꯦꯗꯤ ꯑꯆꯥ ꯑꯊꯛ ꯈꯔ ꯄꯨꯔ ꯍꯥꯞꯄ ꯆꯠꯇ꯭ꯔꯗꯤꯕꯣ꯫ ꯃꯣꯏꯁꯤ ꯀꯦꯟꯇꯤꯟ ꯗꯨꯀꯥꯟꯁꯤꯗꯤ ꯂꯩꯔ ꯆꯥ ꯉꯝꯕ ꯄꯩꯁꯥꯗꯤ ꯌꯥꯎꯗꯦ꯫ ꯆꯔꯥ ꯍꯦꯟꯒꯦ ꯇꯠꯇꯅꯤ꯫ ꯆꯠꯂꯒꯦ꯫ ꯆꯠꯂꯒꯦ, ꯏꯝꯐꯥꯜ ꯌꯧꯁꯜꯂꯨꯔꯒꯦ꯫ ꯌꯨꯝ ꯌꯧꯍꯧꯔꯒꯦ ꯈꯔ ꯊꯨꯅ꯫ ꯑꯗꯨꯅ ꯑꯔꯣꯏꯕ ꯄ꯭ꯂꯦꯟ ꯇꯣꯡꯕ꯫ ꯑꯩꯅ ꯑꯔꯣꯏꯕ ꯑꯍꯤꯡꯒ ꯇꯨꯝꯗꯉꯩ ꯌꯨꯝ ꯌꯧꯕ ꯇꯨꯝꯃꯨꯗꯕꯅꯤ꯫ ꯑꯃ ꯅꯥꯔꯦ, ꯌꯦꯟ ꯑꯅꯥꯕ ꯃꯥꯜꯂꯦ ꯌꯦꯡꯉꯣ꯫ ꯑꯔꯣꯏꯕꯅꯦ ꯁꯤꯗꯤ, ꯌꯨꯝ ꯌꯧꯔꯗꯕꯅꯤ꯫ ꯌꯨꯝ ꯌꯧꯁꯜꯂꯨꯔꯒꯦ꯫ And follow the fluorescent path to the nearest exit. A copy of this safety information card is placed in the seat pocket in front of you. Please read it carefully. Guests seated next to an emergency exit are requested to study the operation of these exits in the safety information card. Thank you for your attention. ꯑꯩꯈꯣꯏ ꯄ꯭ꯂꯦꯟꯁꯦ ꯇꯣꯡ ꯂꯣꯏꯔꯦ꯫ ꯂꯩꯍꯧꯔꯣ, ꯕꯥꯏ ꯕꯥꯏ ꯄ꯭ꯂꯦꯟ꯫ ꯌꯧꯔꯦ꯫ ꯏꯝꯐꯥꯜ ꯌꯧꯔꯦ꯫ ꯅꯨꯡꯉꯥꯏꯔꯦ꯫ ꯃꯅꯤꯄꯨꯔ ꯌꯧꯔꯦ꯫ ꯂꯣꯏꯁꯤꯜꯂꯒꯦ ꯉꯁꯤꯒꯤꯗꯤ꯫ ꯚꯤꯗꯤꯑꯣꯁꯦ ꯃꯇꯥꯡ ꯁ꯭ꯋꯥꯏꯁꯤꯗ꯫ ꯌꯥꯝ ꯅꯨꯡꯉꯥꯏꯔꯦ꯫ ꯑꯩꯈꯣꯏ ꯆꯍꯤ ꯑꯃꯒꯤ ꯃꯇꯨꯡꯗ ꯃꯅꯤꯄꯨꯔ ꯌꯧꯔꯛꯑꯕꯅꯤꯅꯀꯣ, ꯑꯋꯥꯕ ꯄꯨꯝꯕꯒ ꯀꯥꯎꯋꯦ꯫ ꯅꯍꯥꯟꯗꯩ ꯉꯥꯏꯖꯔꯛꯄꯗꯣ ꯉꯁꯤꯗꯤ ꯊꯨꯡꯉꯦ꯫ ꯌꯥꯝ ꯉꯁꯤꯗꯤ ꯂꯣꯏꯁꯤꯜꯂꯦ꯫ ꯕꯥꯏ ꯕꯥꯏ꯫